ꯑꯍꯥꯟꯕꯃꯛꯇꯗ Story Collectionꯒꯤ ꯃꯥꯏꯀꯩꯗꯒꯤ ꯂꯤꯁꯅꯔꯁꯤꯡꯕꯨ ꯈꯨꯔꯨꯝꯖꯔꯤ꯫ ꯃꯌꯥꯝ ꯅꯨꯡꯁꯤꯕꯤꯗꯨꯅ ꯆꯦꯅꯦꯜ ꯑꯁꯤꯕꯨ ꯁꯕꯁꯀ꯭ꯔꯥꯏꯕ, ꯁꯦꯌꯔ ꯑꯃꯗꯤ ꯀꯃꯦꯟꯠ ꯄꯤꯕꯤꯔꯝꯃꯨ꯫ ꯉꯁꯤꯒꯤ ꯑꯣꯏꯕ ꯃꯔꯨꯑꯣꯏꯕ ꯄꯥꯎ ꯀꯌꯥꯗꯒꯤ ꯈꯪꯒꯠꯆꯕ ꯃꯌꯥꯝꯗ ꯈꯪꯍꯟꯖꯔꯤ꯫ ꯍꯧꯖꯤꯛ ꯆꯠꯊꯔꯤꯕ SIRꯒꯤ ꯊꯕꯛ ꯑꯁꯤ ꯋꯥꯊꯣꯛ ꯑꯣꯏꯗ꯭ꯔꯤꯉꯩ ꯆꯨꯝꯊꯣꯛꯍꯧꯗꯨꯅ ꯆꯨꯝꯒꯅꯤ꯫ ꯂꯨꯞ 14 ꯃꯅꯤꯄꯨꯔ ꯏꯔꯥꯡ CRPFꯀꯤ ꯀꯣꯕ꯭ꯔꯥ ꯕꯦꯇꯥꯂꯤꯌꯟ 2 ꯊꯝꯕꯗ ꯁꯦꯟꯇꯔꯅ ꯑꯌꯥꯕ ꯄꯤꯈ꯭ꯔꯦ꯫ ꯀꯨꯀꯤ ꯃꯤꯂꯤꯇꯦꯟꯠꯅ ꯀꯣꯟꯁꯥ ꯈꯨꯜꯗ ꯆꯠꯊꯔꯛꯄ ꯑꯦꯇꯦꯛꯇ ꯈꯨꯟꯖꯥ ꯑꯃ ꯁꯣꯛꯂꯦ, ꯌꯥꯅꯤꯡꯗꯕ ꯐꯣꯡꯗꯣꯛꯅꯔꯛꯂꯤ꯫ ꯑꯦꯝꯕꯨꯁꯇ ꯂꯩꯈꯤꯗ꯭ꯔꯕ ꯅꯤꯇꯤꯁ ꯀꯨꯃꯥꯔꯒꯤ ꯍꯛꯆꯥꯡ ꯃꯌꯨꯝꯗ ꯄꯨꯈ꯭ꯔꯦ꯫ ꯁꯦꯟꯇꯔꯒꯤ ꯌꯥꯀꯥꯗ ꯂꯩꯉꯥꯛ ꯑꯁꯤꯅ ꯊꯕꯛ ꯇꯧꯔꯤꯕ ꯑꯁꯤ ꯏꯀꯥꯏꯅꯤꯡꯉꯥꯏꯅꯤ꯫ MP ꯕꯤꯃꯣꯜ ꯍꯣꯁꯇꯦꯖꯁꯤꯡ ꯄꯨꯊꯣꯛꯄ ꯉꯝꯗꯕꯁꯤ ꯒꯚꯔꯟꯃꯦꯟꯠꯒꯤ ꯑꯆꯧꯕ ꯑꯁꯣꯏꯕꯅꯤ꯫ ꯈꯥꯏꯗꯦꯝ ꯃꯅꯤ ꯆꯤꯐ ꯃꯤꯅꯤꯁꯇꯔ ꯔꯤꯑꯣꯅ ꯅꯥꯒꯥ ꯍꯣꯁꯇꯦꯖ 6ꯀꯤ ꯃꯇꯥꯡꯗ ꯌꯨꯅꯤꯌꯟ ꯍꯣꯝ ꯃꯤꯅꯤꯁꯇꯔꯗ ꯇꯛꯁꯤꯟꯈ꯭ꯔꯦ꯫ CM ꯈꯦꯝꯆꯥꯅ LSTBꯒꯤ ꯄ꯭ꯔꯁꯤꯗꯦꯟꯠ ꯑꯣꯏꯅ ꯋꯥꯁꯛ ꯂꯧꯈ꯭ꯔꯦ꯫ ꯏꯁꯥꯒꯤ ꯅꯥꯠ ꯑꯃꯗꯤ ꯂꯥꯏꯅꯤꯡ ꯉꯥꯛꯅ ꯆꯠꯂꯕ ꯃꯇꯝꯗ ꯆꯥꯎꯈꯠꯄ ꯄꯨꯔꯛꯀꯅꯤ꯫ ꯈꯦꯝꯆꯥ ꯃꯤꯅꯤꯁꯇ꯭ꯔꯤꯅ ꯀꯪꯂꯩ ꯃꯥꯏꯜ ꯊꯤꯌꯦꯇꯔꯒꯤ ꯂꯨꯄꯥ ꯂꯥꯈ 10ꯒꯤ ꯁꯦꯟꯊꯪ ꯄꯤꯔꯦ ꯍꯥꯏꯔꯛꯈ꯭ꯔꯦ꯫ ꯂꯩꯉꯥꯛ 3 ꯊꯣꯛꯄꯒꯤ ꯐꯤꯚꯝ ꯑꯣꯏꯍꯜꯂꯛꯂꯤꯕꯁꯤ ꯏꯟꯗꯤꯌꯥ ꯒꯚꯔꯟꯃꯦꯟꯠꯅ ꯑꯣꯏꯍꯟꯕꯅꯤ꯫ ꯔꯣꯃꯦꯁ ꯍꯧꯖꯤꯛ ꯃꯆꯥꯈꯥꯏꯅ ꯄꯥꯎ ꯄꯤꯖꯔꯤ꯫ ꯍꯧꯖꯤꯛ ꯆꯠꯊꯔꯤꯕ SIRꯒꯤ ꯊꯕꯛ ꯑꯁꯤ ꯋꯥꯊꯣꯛ ꯑꯣꯏꯗ꯭ꯔꯤꯉꯩ ꯆꯨꯝꯊꯣꯛꯍꯧꯕꯅ ꯆꯨꯝꯒꯅꯤ꯫ ꯏꯟꯗꯤꯌꯥ ꯒꯚꯔꯟꯃꯦꯟꯠꯒꯤ ꯃꯤꯠꯌꯦꯡ ꯃꯈꯥꯗ ꯉꯔꯥꯡꯗꯒꯤ ꯍꯧꯗꯨꯅ ꯆꯠꯊꯔꯤꯕ ꯁ꯭ꯄꯦꯁꯤꯑꯦꯜ ꯏꯟꯇꯦꯟꯁꯤꯚ ꯔꯤꯚꯤꯖꯟ SIRꯒꯤ ꯏꯃꯨꯔꯦꯁꯟ ꯐꯣꯔꯝꯗ ꯄꯤꯔꯤꯕ ꯃꯣꯕꯥꯏꯜ ꯅꯝꯕꯔ ꯑꯁꯤ BLOꯒꯤ ꯅꯠꯇꯅ ꯑꯇꯣꯞꯄ ꯀꯥꯡꯕꯨ ꯈꯔꯒꯤ ꯅꯝꯕꯔ ꯌꯥꯎꯕ ꯀꯌꯥ ꯊꯦꯡꯅꯔꯦ꯫ ꯃꯔꯝ ꯑꯗꯨꯅ ꯃꯈꯥ ꯇꯥꯅ ꯋꯥꯊꯣꯛ ꯑꯣꯏꯗ꯭ꯔꯤꯉꯩꯗ DCꯁꯤꯡꯗ ꯑꯊꯨꯕꯗ ꯍꯤꯔꯝꯁꯤꯡꯒꯤ ꯃꯇꯥꯡꯗ ꯃꯤꯠꯌꯦꯡ ꯆꯪꯕꯤꯌꯨ, ꯅꯠꯇ꯭ꯔꯕꯗꯤ SIRꯒꯤ ꯑꯣꯄꯔꯦꯁꯟ ꯑꯁꯤ ꯃꯤꯌꯥꯝꯗ ꯕꯣꯏꯀꯣꯠ ꯇꯧꯔꯛꯄ ꯌꯥꯅ ꯂꯩ ꯍꯥꯏꯅ ꯂꯨꯞ 14ꯒꯤ ꯁ꯭ꯄꯣꯛꯁꯄꯔꯁꯟ ꯁꯥꯟꯇ ꯅꯍꯥꯛꯄꯝꯅ ꯂꯩꯉꯥꯛꯀꯤ ꯄꯨꯛꯅꯤꯡ ꯆꯤꯡꯁꯤꯜꯂꯛꯂꯤ꯫ ꯍꯤꯔꯝ ꯑꯁꯤꯒ ꯃꯔꯤ ꯂꯩꯅꯅ ꯉꯁꯤ ꯀꯩꯁꯥꯝꯄꯥꯠꯇ ꯂꯩꯕ ꯏꯞꯁꯥꯒꯤ ꯑꯣꯐꯤꯁꯇ ꯄꯥꯎꯃꯤꯁꯤꯡ ꯎꯅꯕꯗ ꯁꯥꯟꯇ ꯅꯍꯥꯛꯄꯝꯅ ꯍꯥꯏ ꯍꯧꯖꯤꯛ ꯃꯐꯝꯗ ꯌꯦꯟꯕ ꯂꯥꯛꯂꯤꯕ ꯏꯅꯨꯔꯦꯁꯟ ꯐꯣꯔꯝ ꯑꯁꯤ ꯃꯦꯜꯂꯒ BSLOꯗ ꯁꯕꯃꯤꯠ ꯇꯧꯒꯗꯕꯅꯤ꯫ BSLOꯅ ꯑꯃꯨꯛ ꯑꯣꯟꯂꯥꯏꯟ ꯂꯣꯒ ꯏꯟ ID ꯁꯤꯖꯤꯟꯅꯗꯨꯅ ꯐꯣꯔꯝ ꯑꯗꯨ ꯄꯣꯔꯇꯦꯜꯗ ꯁꯕꯃꯤꯠ ꯇꯧꯒꯗꯕꯅꯤ꯫ ꯑꯗꯨꯕꯨ ꯆꯠꯊꯔꯤꯕ ꯊꯕꯛ ꯑꯁꯤꯒꯤ ꯃꯇꯨꯡ ꯆꯟꯅ ꯇꯝꯄꯥꯛꯀꯤ ꯃꯐꯝ ꯈꯔꯗ ꯏꯃꯨꯔꯦꯁꯟ ꯐꯣꯔꯝꯗ ꯄꯤꯔꯤꯕ ꯃꯣꯕꯥꯏꯜ ꯅꯝꯕꯔ ꯑꯁꯤ SIRꯗ ꯑꯣꯄꯔꯦꯁꯟꯗ ꯇ꯭ꯔꯦꯟ ꯇꯧꯔꯤꯕ BLOꯁꯤꯡꯒꯤ ꯃꯣꯕꯥꯏꯜ ꯅꯝꯕꯔ ꯅꯠꯇꯅ ꯊꯥꯔꯗ ꯄꯥꯔꯇꯤꯒꯤ ꯅꯝꯕꯔ ꯑꯣꯏꯅ ꯍꯥꯞꯂꯛꯄꯒꯤ ꯀ꯭ꯔꯥꯏꯁꯤꯁ ꯊꯣꯛꯄ ꯌꯥꯎꯅꯔꯦ꯫ DC ꯑꯃꯒꯤ ꯃꯈꯥꯗ ꯆꯪꯁꯤꯜꯂꯛꯂꯤꯕ ꯑꯁꯨꯛ ꯂꯨꯔꯕ ꯊꯕꯛ ꯑꯁꯤ ꯂꯩꯉꯥꯛꯅ ꯄꯨꯛꯆꯦꯜ ꯁꯦꯡꯅ ꯊꯕꯛ ꯇꯧꯕꯤꯌꯨ꯫ ꯄꯣꯂꯤꯇꯤꯀꯦꯜꯂꯤ ꯃꯣꯇꯤꯚꯦꯇꯦꯗ ꯇꯧꯕ ꯃꯑꯣꯡꯗ ꯊꯕꯛ ꯇꯧꯕꯤꯒꯅꯨ꯫ ꯆꯠꯊꯔꯤꯕ ꯊꯧꯑꯣꯡ ꯑꯁꯤ ꯇꯁꯦꯡꯅ ꯁꯣꯏꯔꯤꯕ꯭ꯔꯥ ꯅꯠꯇ꯭ꯔꯒ ꯑꯔꯣꯟꯕ ꯑꯦꯖꯦꯟꯗꯥ ꯑꯃ ꯌꯥꯎꯔꯕ꯭ꯔꯥ ꯍꯥꯏꯕꯁꯤꯒꯤ ꯃꯇꯥꯡꯗ ꯃꯔꯤ ꯂꯩꯅꯕ DCꯁꯤꯡꯅꯁꯨ ꯑꯊꯨꯕ ꯃꯇꯝꯗ ꯔꯤꯚꯤꯌꯨ ꯇꯧꯕꯤꯗꯨꯅ ꯑꯔꯥꯟꯕ ꯑꯁꯤ ꯆꯨꯝꯊꯣꯛꯄꯤꯌꯨ, ꯅꯠꯇ꯭ꯔꯒꯗꯤ ꯂꯤꯒꯦꯜꯒꯤ ꯑꯣꯏꯕ ꯀꯝꯄ꯭ꯂꯤꯀꯦꯁꯟ ꯑꯣꯏꯕ ꯑꯃꯗ ꯂꯥꯛꯄ ꯌꯥꯏ꯫ ꯇꯝꯄꯥꯛꯇꯒꯤ ꯑꯩꯈꯣꯏ ꯃꯁꯦꯟ ꯈꯔ ꯂꯥꯎꯅꯔꯒ ꯂꯣꯏꯁꯤꯟꯈꯤꯕꯁꯨ ꯌꯥꯏ꯫ ꯑꯗꯨꯕꯨ ꯇꯝꯄꯥꯛꯇ ꯐꯥꯎꯕ ꯑꯁꯨꯝꯅ ꯇꯧꯔꯒꯗꯤ ꯆꯤꯡꯗꯗꯤ SIR ꯑꯁꯤ ꯀꯔꯤ ꯑꯣꯏꯒꯅꯤ ꯈꯜꯂꯨꯕꯗ ꯑꯋꯥꯕ ꯑꯣꯏ꯫ ꯑꯔꯥꯟꯕ ꯑꯁꯤ ꯑꯊꯨꯕ ꯃꯇꯝꯗ ꯁꯦꯝꯗꯣꯛꯍꯧꯗ꯭ꯔꯕꯗꯤ ꯆꯌꯣꯜ ꯑꯃꯒꯤ ꯃꯅꯨꯡꯗ ꯁꯨꯡꯁꯣꯏ ꯁꯣꯏꯗꯅ BLOꯁꯤꯡ ꯔꯤꯖꯥꯏꯟ ꯐꯥꯎꯕ ꯇꯧꯖꯔꯒꯦ ꯍꯥꯏꯅ ꯍꯥꯏꯔꯛꯀꯅꯤ꯫ SIRꯅ ꯑꯣꯄꯔꯦꯁꯟ ꯇ꯭ꯔꯦꯅꯤꯡꯒꯤ BLOꯁꯤꯡ ꯌꯥꯎꯔꯧꯕꯒꯤ ꯏꯃꯨꯔꯦꯁꯟ ꯐꯣꯔꯝꯁꯤꯡꯗꯨ BLO ꯑꯗꯨꯒꯤ ꯅꯝꯕꯔ ꯌꯥꯎꯔꯝꯗꯕ ꯑꯁꯤꯅ ꯍꯌꯦꯡ ꯗꯣꯀꯨꯃꯦꯟꯠ ꯑꯞꯂꯣꯗ ꯇꯧꯔꯝꯗꯥꯏꯗ ꯑꯆꯧꯕ ꯈꯨꯗꯣꯡꯆꯥꯗꯕ ꯑꯃ ꯃꯥꯌꯣꯛꯅꯒꯅꯤ꯫ BLOꯒꯤ ꯅꯝꯕꯔ ꯍꯥꯞꯄꯒꯤ ꯃꯍꯨꯠꯇ ꯏꯂꯦꯛꯁꯟꯒꯤ ꯄꯣꯂꯤꯇꯤꯀꯦꯜ ꯑꯦꯖꯦꯟꯠ ꯍꯥꯞꯄꯒꯤ ꯃꯑꯣꯡꯗ ꯃꯥꯒ ꯅꯛꯅꯕ ꯌꯥꯅꯕ ꯃꯤ ꯑꯃꯒꯤ ꯅꯝꯕꯔ ꯑꯃ ꯍꯦꯛꯇ ꯍꯥꯞꯆꯤꯟꯕꯗꯤ ꯌꯥꯔꯣꯏ꯫ ꯏꯁꯨ ꯑꯁꯤ EDOꯁꯤꯡꯒꯤ ꯇꯔꯥꯏ ꯇꯌꯥꯟ ꯂꯧꯕ ꯆꯨꯝꯂꯣꯏ꯫ ꯆꯠꯊꯔꯤꯕ SIRꯒꯤ ꯗꯇꯥ ꯑꯁꯤꯗ ꯌꯨꯝꯐꯝ ꯑꯣꯏꯔꯒ ꯏꯪ ꯁꯣꯛ 1994 ꯐꯥꯎꯕꯒꯤ ꯑꯟꯑꯥꯏꯗꯦꯟꯇꯤꯐꯥꯏꯗ ꯔꯤꯒꯦꯜꯂꯤ ꯗꯇꯥ ꯄꯤꯊꯣꯛꯀꯗꯕꯅꯤ ꯍꯥꯏꯕ ꯂꯩꯉꯥꯛ ꯑꯁꯤꯒꯤ ꯀ꯭ꯂꯦꯝ ꯇꯧꯔꯤꯕ ꯑꯁꯤ ꯀꯔꯤꯒꯨꯝꯕ ꯑꯣꯊꯣꯔꯥꯏꯖ BLOꯁꯤꯡꯒꯤ ꯃꯍꯨꯠꯇ ꯄꯣꯂꯤꯇꯤꯀꯦꯜꯂꯤ ꯃꯣꯇꯤꯚꯦꯇꯦꯗ ꯑꯣꯏꯕ ꯊꯥꯔꯗ ꯄꯥꯔꯇꯤꯒꯤ ꯈꯨꯠ ꯆꯪꯂꯒꯅꯤ꯫ SIRꯒꯤ ꯃꯦꯅꯤꯄꯨꯂꯦꯇꯦꯗ ꯗꯇꯥ ꯑꯁꯤꯗ ꯌꯨꯝꯐꯝ ꯑꯣꯏꯔꯒ ꯇꯨꯡꯗ NRC ꯑꯁꯤ ꯇꯧꯔꯛꯄ ꯃꯇꯝꯗꯁꯨ ꯂꯤꯒꯦꯜ ꯀꯝꯄ꯭ꯂꯤꯀꯦꯁꯟ ꯑꯃ ꯁꯣꯏꯗꯅ ꯂꯥꯛꯀꯅꯤ꯫ ꯃꯔꯝ ꯑꯁꯤꯅ ꯍꯧꯖꯤꯛ ꯃꯇꯝ ꯆꯥꯔꯤꯉꯩꯗ ECIꯅ ꯃꯤꯠꯌꯦꯡ ꯆꯪꯕꯤꯌꯨ, ꯅꯠꯇ꯭ꯔꯒꯗꯤ CLOꯁꯤꯡꯅꯁꯨ SIR ꯑꯣꯄꯔꯦꯁꯟ ꯑꯁꯤ ꯕꯣꯏꯀꯣꯠ ꯇꯧꯔꯛꯄꯒꯤ ꯐꯥꯎꯕ ꯌꯥꯅ ꯂꯩ ꯍꯥꯏꯅ ꯃꯍꯥꯛꯅ ꯍꯥꯏꯈꯤ꯫ ꯃꯍꯥꯛꯅ ꯃꯈꯥ ꯇꯥꯔꯛꯇꯨꯅ ꯍꯟꯗꯛ ꯏꯟꯗꯤꯌꯥ ꯒꯚꯔꯟꯃꯦꯟꯠꯅ ꯗꯦꯃꯣꯒ꯭ꯔꯥꯐꯤꯛ ꯏꯝꯕꯦꯂꯦꯟꯁ ꯔꯦꯛꯇꯤꯐꯥꯏ ꯇꯧꯕꯒ ꯁꯦꯝꯗꯣꯛꯀꯗꯕꯅꯤ ꯍꯥꯏꯕ
ꯒꯦꯖꯦꯠ ꯅꯣꯇꯤꯐꯤꯀꯦꯁꯟ ꯑꯃ ꯊꯣꯛꯂꯤꯕ ꯑꯗꯨꯒꯤ ꯀ꯭ꯔꯣꯁ ꯃꯔꯤ ꯗ ꯌꯥꯎꯔꯤꯕ ꯗꯦꯃꯣꯁꯀ꯭ꯔꯥꯐꯤꯛ ꯆꯦꯂꯦꯟꯖ ꯍꯥꯏ ꯂꯦꯚꯦꯜ ꯀꯃꯤꯇꯤ ꯁꯦꯝꯕ ꯆꯤꯌꯔꯃꯦꯟ ꯅꯝꯕꯔ ꯁꯦꯀ꯭ꯔꯦꯇꯔꯤ ꯑꯃꯗꯤ ꯃꯦꯝꯕꯔ ꯍꯥꯏꯅ ꯄꯤꯔꯤ꯫ ꯀꯃꯤꯇꯤ ꯑꯁꯤꯅ ꯃꯦꯝꯕꯔꯒꯤ ꯀꯦꯇꯦꯒꯣꯔꯤ ꯑꯁꯤꯗ ꯑꯦꯛꯁꯄꯥꯔꯠ ꯑꯦꯖꯦꯟꯁꯤ, ꯁ꯭ꯇꯣꯛꯍꯣꯜꯗꯔ, ꯂꯣꯀꯦꯜ ꯒꯚꯔꯟꯃꯦꯟꯠ ꯁꯦꯀ꯭ꯌꯨꯔꯤꯇꯤ ꯑꯦꯖꯦꯟꯁꯤ, ꯁꯣꯁꯤꯑꯦꯜ ꯑꯣꯔꯒꯅꯥꯏꯖꯦꯁꯟ ꯅꯠꯇ꯭ꯔꯒ ꯑꯦꯀꯥꯗꯦꯃꯤꯛ ꯏꯟꯁꯇꯤꯇ꯭ꯌꯨꯁꯟꯁꯤꯡꯗꯒꯤ ꯈꯟꯒꯠꯂꯕ ꯁꯦꯝꯕ ꯌꯥꯏ ꯍꯥꯏꯅ ꯄꯜꯂꯤ꯫ ꯀ꯭ꯔꯣꯁ ꯑꯁꯤ ꯈꯨꯗꯣꯡꯆꯥꯕ ꯂꯧꯗꯨꯅ ꯍꯥꯏ ꯂꯦꯚꯦꯜ ꯀꯃꯤꯇꯤꯒꯤ ꯃꯦꯝꯕꯔꯁꯤꯡꯅ ꯃꯅꯤꯄꯨꯔꯒꯤ ꯅꯣꯔꯊ ꯏꯁ ꯁꯤꯇꯤꯖꯦꯟ ꯑꯣꯏꯅ ꯑꯦꯛꯁꯄꯥꯔꯠꯁꯤꯡ ꯌꯥꯎꯍꯟꯅꯕ ꯇꯛꯁꯤꯜꯍꯧꯁꯤ ꯍꯥꯏꯅꯁꯨ ꯃꯥꯅ ꯃꯈꯥ ꯇꯥꯅ ꯐꯣꯡꯗꯣꯛꯈꯤ꯫ ꯍꯧꯖꯤꯛ ꯃꯈꯥ ꯇꯥꯕ ꯄꯥꯎ ꯄꯤꯖꯔꯤ꯫ CRPFꯀꯤ ꯀꯣꯕ꯭ꯔꯥ ꯕꯦꯇꯥꯂꯤꯌꯟ 2 ꯊꯝꯕꯗ ꯁꯦꯟꯇꯔꯅ ꯑꯌꯥꯕ ꯄꯤꯈ꯭ꯔꯦ꯫ ꯃꯅꯤꯄꯨꯔꯒꯤ ꯍꯧꯖꯤꯛ ꯑꯣꯏꯔꯤꯕ ꯂꯣ ꯑꯦꯟ ꯑꯣꯔꯗꯔꯒꯤ ꯐꯤꯚꯝ ꯑꯁꯤ ꯌꯦꯡꯂꯒ ꯉꯁꯤꯕꯨ ꯂꯥꯛꯁꯤꯟꯕ ARCFꯀꯤ ꯁꯦꯟꯇ꯭ꯔꯦꯜ ꯔꯤꯖꯔꯚ ꯄꯨꯂꯤꯁ ꯐꯣꯔꯁꯀꯤ ꯀꯣꯕ꯭ꯔꯥ ꯕꯦꯇꯥꯂꯤꯌꯟ 2 ꯃꯅꯤꯄꯨꯔꯗ ꯗꯤꯄ꯭ꯂꯣꯏ ꯇꯧꯅꯕ ꯁꯦꯟꯇꯔꯅ ꯑꯣꯔꯗꯔ ꯄꯤꯈ꯭ꯔꯦ꯫ ꯑꯣꯐꯤꯁꯤꯌꯦꯜꯁꯤꯡꯒꯤ ꯃꯇꯨꯡ ꯏꯟꯅ ꯖꯪꯒꯜ ꯋꯥꯔꯐꯦꯌꯔꯗ ꯑꯈꯟꯅꯕ ꯇ꯭ꯔꯦꯅꯤꯡ ꯐꯪꯂꯕ ꯌꯨꯅꯤꯠ ꯑꯁꯤꯅ ꯍꯧꯖꯤꯛ ꯃꯅꯤꯄꯨꯔꯗ ꯆꯠꯊꯔꯤꯕ ꯏꯔꯥꯡ ꯑꯁꯤꯕꯨ ꯍꯦꯟꯅ ꯆꯥꯎꯊꯣꯛꯂꯕ ꯍꯣꯠꯅꯔꯤꯕ ꯈꯨꯠꯂꯥꯏ ꯄꯥꯏꯕ ꯒ꯭ꯔꯨꯞꯁꯤꯡꯒꯤ ꯃꯊꯛꯇ ꯑꯣꯄꯔꯦꯁꯟ ꯆꯠꯊꯗꯨꯅ ꯁ꯭ꯇꯦꯠ ꯑꯁꯤꯗ ꯇꯨꯡ ꯀꯣꯏꯅ ꯏꯪ ꯇꯞ ꯄꯨꯔꯛꯅꯕ ꯄꯥꯟꯗꯝꯗ ꯁꯦꯟꯇꯔꯅ ꯈꯣꯡꯊꯥꯡ ꯑꯁꯤ ꯄꯥꯏꯈꯠꯂꯛꯈꯤꯕꯅꯤ꯫ ꯑꯦꯟꯇꯤ ꯏꯃꯔꯖꯦꯟꯁꯤ ꯃꯥꯏꯄꯥꯛꯅ ꯊꯦꯡꯅꯕꯗ ꯍꯩꯊꯣꯏ ꯁꯤꯡꯊꯣꯏꯔꯕ ꯀꯃꯥꯟꯗꯣ ꯌꯨꯅꯤꯠ ꯑꯁꯤ ꯂꯥꯛꯂꯤꯕ ꯆꯌꯣꯜ ꯈꯔ ꯑꯁꯤꯗ ꯗꯤꯄ꯭ꯂꯣꯏ ꯇꯧꯔꯒꯅꯤ ꯍꯥꯏꯔꯤ꯫ ꯏꯪ 1970ꯗꯒꯤ ꯃꯦ ꯊꯥꯗꯒꯤ ꯍꯧꯗꯨꯅ ꯆꯠꯊꯔꯤꯕ ꯃꯩꯇꯩ ꯀꯨꯀꯤ ꯑꯃꯗꯤ ꯆꯍꯤ ꯑꯁꯤꯒꯤ ꯑꯉꯟꯕ ꯁꯔꯨꯛꯇꯒꯤ ꯆꯠꯊꯔꯤꯕ ꯅꯥꯒꯥ ꯀꯨꯀꯤ ꯑꯅꯤꯒꯤ ꯀꯥꯡꯂꯨꯞꯀꯤ ꯏꯔꯥꯡ ꯑꯁꯤ ꯀꯟꯇ꯭ꯔꯣꯜ ꯇꯧꯅꯕ ꯑꯃꯗꯤ ꯂꯣꯏꯁꯤꯟꯗꯨꯅ ꯇꯨꯡ ꯀꯣꯏꯅ ꯏꯪ ꯇꯞꯄ ꯄꯨꯔꯛꯅꯕ ꯁ꯭ꯇꯦꯠ ꯑꯃꯁꯨꯡ ꯁꯦꯟꯇꯔ ꯑꯅꯤ ꯍꯣꯠꯅꯗꯨꯅ ꯂꯥꯛꯂꯤ꯫ ꯈꯣꯡꯊꯥꯡ ꯑꯁꯤꯗ ꯁꯔꯨꯛ ꯑꯃ ꯑꯣꯏꯅ CRPFꯅ ꯃꯁꯤꯒꯤ ꯐꯣꯔꯁ ꯑꯁꯤ ꯀꯣꯕ꯭ꯔꯥ ꯕꯦꯇꯥꯂꯤꯌꯟ 2 ꯃꯅꯤꯄꯨꯔꯒꯤ ꯗꯤꯄ꯭ꯂꯣꯏ ꯇꯧꯅꯕ ꯎꯪꯈꯠꯂꯛꯈꯤꯕ ꯄ꯭ꯔꯣꯇꯣꯖꯦꯜ ꯑꯗꯨ ꯃꯤꯅꯤꯁꯇ꯭ꯔꯤ ꯑꯣꯐ ꯍꯣꯝ ꯑꯦꯐꯤꯌꯔꯁꯅ ꯑꯌꯥꯕ ꯄꯤꯕꯒ ꯂꯣꯏꯅꯅ ꯋꯦꯁꯠ ꯕꯦꯡꯒꯜꯗ ꯕꯦꯖ ꯇꯧꯕ 2,108 ꯁꯨꯕ ꯕꯦꯇꯥꯂꯤꯌꯟ ꯑꯃꯁꯨꯡ ꯑꯁꯥꯝꯗ ꯂꯩꯕ 210 ꯁꯨꯕ ꯕꯦꯇꯥꯂꯤꯌꯟ ꯑꯁꯤ ꯑꯣꯄꯔꯦꯁꯅꯦꯜ ꯗ꯭ꯌꯨꯇꯤꯒꯤꯗꯃꯛꯇ ꯃꯅꯤꯄꯨꯔ ꯗꯤꯄ꯭ꯂꯣꯏ ꯇꯧꯅꯕ ꯈꯪꯍꯟꯈ꯭ꯔꯦ ꯍꯥꯏꯔꯤ꯫ ꯁꯦꯅꯤꯌꯔ ꯁꯦꯀ꯭ꯌꯨꯔꯤꯇꯤ ꯑꯣꯐꯤꯁꯥꯔꯁꯤꯡꯅ ꯐꯣꯡꯗꯣꯛꯂꯤꯕꯒꯤ ꯃꯇꯨꯡ ꯏꯟꯅ ꯃꯅꯤꯄꯨꯔꯗ ꯊꯣꯛꯂꯤꯕ ꯏꯔꯥꯡ ꯑꯁꯤꯕꯨ ꯍꯦꯟꯅ ꯆꯥꯎꯊꯣꯛꯅꯕ ꯊꯦꯡꯅꯔꯤꯕ ꯈꯨꯠꯂꯥꯏ ꯄꯥꯏꯕ ꯒ꯭ꯔꯨꯞꯁꯤꯡꯒꯤ ꯃꯊꯛꯇ ꯀꯣꯕ꯭ꯔꯥ ꯕꯦꯇꯥꯂꯤꯌꯟ 2 ꯑꯁꯤꯅ ꯑꯈꯟꯅꯕ ꯑꯣꯄꯔꯦꯁꯟ ꯆꯠꯊꯒꯅꯤ꯫ ꯕꯦꯇꯥꯂꯤꯌꯟ 2 ꯑꯁꯤ ꯂꯥꯛꯀꯗꯧꯔꯤꯕ ꯆꯌꯣꯜ ꯈꯔ ꯑꯁꯤꯗ ꯗꯤꯄ꯭ꯂꯣꯏ ꯇꯧꯔꯒꯅꯤ ꯍꯥꯏꯔꯤ꯫ ꯏꯟꯗꯤꯌꯥꯒꯤ ꯁ꯭ꯇꯦꯠ ꯀꯌꯥꯗ ꯂꯩꯔꯤꯕ ꯂꯦꯐꯠ ꯋꯤꯡ ꯑꯦꯛꯁꯇ꯭ꯔꯤꯃꯤꯖꯝ ꯂꯥꯟꯊꯦꯡꯅꯕꯒꯤꯗꯃꯛꯇ ꯀꯣꯕ꯭ꯔꯥ ꯀꯃꯥꯟꯗꯣ ꯕꯦꯇꯥꯂꯤꯌꯟ ꯐꯣꯔ ꯔꯤꯐ꯭ꯌꯨꯅꯤꯠ ꯑꯦꯛꯁꯟ ꯑꯁꯤ ꯏꯪ 1997ꯗꯒꯤ 1998ꯗ CRPFꯅ ꯂꯤꯡꯈꯠꯈꯤꯕꯅꯤ꯫ ꯍꯧꯖꯤꯛ ꯐꯥꯎꯕꯗ ꯏꯟꯗꯤꯌꯥꯗ ꯖꯪꯒꯜ ꯋꯥꯔꯤꯌꯔ ꯍꯥꯏꯅꯁꯨ ꯈꯪꯅꯔꯤꯕ ꯀꯣꯕ꯭ꯔꯥ ꯕꯦꯇꯥꯂꯤꯌꯟ 10 ꯂꯤꯡꯈꯠꯇꯨꯅ ꯑꯦꯟꯇꯤ ꯅꯛꯁꯜ ꯑꯣꯄꯔꯦꯁꯟꯒꯤꯗꯃꯛꯇ ꯗꯤꯄ꯭ꯂꯣꯏ ꯇꯧꯔꯤ꯫ ꯍꯧꯖꯤꯛ ꯂꯣꯏꯁꯤꯜꯂꯛꯄꯗ ꯃꯈꯥ ꯇꯥꯕ ꯄꯥꯎ ꯄꯤꯖꯔꯤ꯫ ꯀꯨꯀꯤ ꯃꯤꯂꯤꯇꯦꯟꯠꯁꯤꯡꯅ ꯀꯣꯡꯁꯥ ꯈꯨꯜꯗ ꯆꯠꯊꯔꯛꯄ ꯑꯦꯇꯦꯛꯇ ꯈꯨꯟꯖꯥ ꯑꯃ ꯁꯣꯛꯂꯦ, ꯌꯥꯅꯤꯡꯗꯕ ꯐꯣꯡꯗꯣꯔꯛꯂꯤ꯫ ꯀꯥꯡꯄꯣꯛꯄꯤ ꯗꯤꯁꯇ꯭ꯔꯤꯛꯀꯤ ꯃꯅꯨꯡ ꯆꯟꯅ ꯈꯣꯡꯁꯥ ꯈꯨꯜꯗ ꯀꯨꯀꯤ ꯃꯤꯂꯤꯇꯦꯟꯠꯁꯤꯡ ꯆꯠꯊꯔꯛꯄ ꯑꯦꯇꯦꯛꯇ ꯈꯨꯟꯖꯥ ꯃꯤꯆꯝ ꯅꯣꯡꯃꯩ ꯃꯔꯨꯅ ꯄꯥꯟꯕꯗꯒꯤ ꯁꯣꯛꯂꯦ꯫ ꯊꯧꯗꯣꯛ ꯑꯁꯤꯕꯨ CSOꯅ ꯀꯌꯥꯅ ꯌꯥꯅꯤꯡꯗꯕ ꯐꯣꯡꯗꯣꯔꯛꯂꯤ꯫ ꯊꯧꯗꯣꯛ ꯑꯗꯨꯒꯤ ꯃꯔꯤ ꯂꯩꯅꯅ ꯈꯨꯟꯖꯥꯁꯤꯡꯅ ꯐꯣꯡꯗꯣꯔꯛꯄꯗ ꯈꯣꯡꯁꯥꯀꯣꯟ ꯅꯥꯒꯥ ꯚꯤꯂꯦꯖꯀꯤꯗꯃꯛ ꯁꯤꯖꯤꯟꯅꯕꯗ ꯏꯁꯤꯡꯒꯤ ꯄꯥꯏꯞ ꯑꯗꯨ ꯈꯨꯜ ꯑꯗꯨꯒꯤ ꯃꯅꯥꯛ ꯅꯛꯄ ꯎꯃꯪꯗ ꯁꯛꯈꯪꯗꯕꯁꯤꯡꯅ ꯀꯛꯊꯠꯂꯝꯕꯗꯒꯤ ꯈꯨꯜ ꯑꯁꯤꯗ ꯈꯨꯟꯖꯥ 3 ꯀꯥꯟꯆꯤꯌꯣꯡ ꯂꯨꯋꯣꯡ ꯆꯔꯥꯡ ꯆꯍꯤ 19, ꯃꯥꯂꯨꯡꯅꯨꯡꯕꯣꯏ ꯑꯔꯣꯟꯃꯥꯏ ꯆꯍꯤ 53 ꯑꯃꯁꯨꯡ ꯅꯥꯎꯒꯜꯂꯥꯡꯄꯣꯏ ꯃꯥꯂꯥꯡꯃꯩ ꯆꯍꯤ 54ꯅ ꯄꯥꯏꯞ ꯑꯗꯨ ꯁꯦꯝꯖꯤꯟꯅꯕ ꯆꯠꯈꯤ꯫ ꯑꯌꯨꯛ ꯄꯨꯡ 10:50 ꯇꯥꯕꯗ ꯃꯈꯣꯏꯅ ꯏꯁꯤꯡ ꯄꯥꯏꯞ ꯀꯛꯊꯠꯂꯤꯕ ꯑꯗꯨ ꯁꯤꯖꯤꯟꯅꯕ ꯆꯠꯄꯒꯤ ꯂꯝꯕꯤꯗ ꯃꯐꯝ ꯑꯗꯨꯋꯥꯏꯗ ꯍꯥꯟꯅꯗꯒꯤ ꯂꯨꯝꯗꯨꯅ ꯂꯩꯔꯝꯕ ꯈꯨꯠꯂꯥꯏ ꯃꯇꯤꯛ ꯆꯥꯅ ꯄꯥꯏꯕ ꯀꯨꯀꯤ ꯃꯤꯂꯤꯇꯦꯟꯠꯁꯤꯡꯅ ꯅꯣꯡꯃꯩ ꯀꯥꯞꯁꯤꯟꯗꯨꯅ ꯑꯦꯇꯦꯛ ꯇꯧꯔꯛꯈꯤ ꯍꯥꯏꯔꯤ꯫ ꯀꯨꯀꯤ ꯃꯤꯂꯤꯇꯦꯟꯠꯁꯤꯡꯒꯤ ꯑꯦꯇꯦꯛ ꯑꯗꯨꯗ ꯀꯥꯆꯤꯌꯣ ꯂꯨꯡꯕꯥꯎ ꯆꯔꯥꯡꯒꯤ ꯌꯦꯠ ꯊꯪꯕ ꯈꯨꯗꯥꯡꯗ ꯅꯣꯡꯃꯩ ꯃꯔꯨꯅ ꯄꯥꯟꯕꯗꯒꯤ ꯁꯣꯛꯈꯤ꯫ ꯑꯦꯇꯦꯛ ꯑꯗꯨꯒꯤ ꯃꯔꯝ ꯑꯣꯏꯔꯒ ꯃꯍꯥꯛꯀ ꯄꯨꯟꯅ ꯆꯠꯃꯤꯟꯅꯔꯤꯕ ꯃꯥꯂꯨꯡꯅꯨꯡꯕꯣꯏ ꯑꯔꯣꯡꯃꯥꯏ ꯑꯃꯁꯨꯡ ꯒꯣꯡꯒꯥꯡꯂꯥꯡꯄꯣꯡ ꯃꯥꯂꯪꯃꯩ ꯑꯅꯤ ꯁꯥꯐꯒꯗꯕ ꯃꯐꯝ ꯊꯤꯗꯨꯅ ꯆꯦꯟꯈꯤꯕꯗꯒꯤ ꯊꯤꯕ ꯈꯪꯗꯅ ꯂꯩꯈꯤ꯫ ꯁꯣꯛꯂꯕ ꯀꯥꯆꯤꯡꯌꯥꯡꯂꯨꯡꯕꯧꯁꯨ ꯃꯐꯝ ꯑꯗꯨꯗꯒꯤ ꯆꯣꯡꯊꯣꯔꯛꯄꯗꯒꯤ ꯈꯨꯟꯖꯥꯁꯤꯡꯒꯤ ꯊꯦꯡꯅꯗꯨꯅ ꯈꯨꯜ ꯇꯝ ꯄꯨꯔꯛꯇꯨꯅ ꯑꯍꯥꯟꯕ ꯂꯥꯏꯌꯦꯡ ꯄꯤꯈꯤ꯫ ꯊꯧꯗꯣꯛ ꯑꯗꯨꯒꯤ ꯄꯥꯎ ꯐꯪꯕꯗꯒꯤ ꯃꯅꯥꯛ ꯅꯛꯄ ꯂꯩꯕ ꯁ꯭ꯇꯦꯠ ꯑꯃꯁꯨꯡ ꯁꯦꯟꯇ꯭ꯔꯦꯜ ꯐꯣꯔꯁꯁꯤꯡ ꯃꯐꯝ ꯑꯗꯨꯗ ꯆꯪꯁꯤꯟꯗꯨꯅ ꯊꯧꯗꯣꯛ ꯊꯣꯛꯐꯝ ꯑꯗꯨꯋꯥꯏꯗ ꯊꯤꯕ ꯍꯨꯝꯕꯒꯤ ꯊꯕꯛ ꯆꯠꯊꯈꯤ ꯍꯥꯏꯔꯤ꯫ ꯁꯣꯛꯂꯕ ꯀꯥꯆꯤꯌꯣꯡꯂꯨꯡꯕꯣꯏꯕꯨ ꯁꯦꯀ꯭ꯌꯨꯔꯤꯇꯤ ꯇꯤꯝ ꯑꯃꯅ ꯑꯍꯥꯟꯕ ꯃꯤꯠꯌꯦꯡ ꯊꯝꯕꯒ ꯂꯣꯏꯅꯅ ꯃꯈꯥ ꯇꯥꯕ ꯂꯥꯌꯦꯡꯅꯕ ꯔꯤꯝꯁꯀꯤ ꯍꯣꯁꯄꯤꯇꯥꯜꯗ ꯄꯨꯈꯠꯈꯤ꯫ ꯁꯦꯀ꯭ꯌꯨꯔꯤꯇꯤꯒꯤ ꯑꯇꯣꯞꯄ ꯇꯤꯝ ꯑꯃꯒ ꯊꯧꯗꯣꯛ ꯊꯣꯛꯐꯝ ꯑꯗꯨꯒꯤ ꯑꯀꯣꯏꯕꯗ ꯆꯠꯊꯈꯤꯕ ꯇꯤꯝ ꯍꯨꯝꯕꯒꯤ ꯊꯕꯛꯇ ꯀꯨꯀꯤ ꯃꯤꯂꯤꯇꯦꯟꯠꯁꯤꯡꯅ ꯑꯦꯇꯦꯛꯇ ꯃꯐꯝ ꯈꯪꯗꯅ ꯆꯦꯟꯈꯤꯕꯗꯒꯤ ꯊꯤꯕ ꯈꯪꯗꯅ ꯂꯩꯔꯤꯕ ꯈꯨꯟꯖꯥ 2 ꯑꯗꯨ ꯑꯁꯣꯏ ꯑꯉꯥꯝ ꯌꯥꯎꯗꯅ ꯔꯦꯁꯀ꯭ꯌꯨ ꯇꯧꯔꯕ ꯃꯇꯨꯡ ꯈꯣꯡꯁꯥꯀꯣꯟ ꯅꯥꯒꯥ ꯚꯤꯂꯦꯖꯀꯤ ꯑꯣꯊꯣꯔꯤꯇꯤꯅ ꯁꯤꯟꯅꯔꯛꯂꯦ ꯍꯥꯏꯔꯤ꯫ ꯄꯟꯕ ꯌꯥꯕꯗꯤ ꯉꯔꯥꯡ ꯀꯥꯡꯄꯣꯛꯄꯤ ꯗꯤꯁꯇ꯭ꯔꯤꯛꯀꯤ ꯃꯅꯨꯡ ꯆꯟꯕ ꯈꯔꯝ ꯋꯥꯡꯐꯩ ꯈꯨꯜꯗ ꯈꯪꯗꯕ ꯈꯨꯠꯂꯥꯏ ꯄꯥꯏꯕ ꯃꯁꯦꯟ ꯈꯨꯠ ꯊꯣꯛꯅꯈꯤꯕ ꯑꯃꯗꯤ ꯈꯨꯜ ꯑꯗꯨꯒꯤ ꯌꯨꯝ ꯀꯌꯥ ꯃꯩ ꯊꯥꯗꯨꯅ ꯑꯃꯥꯡ ꯑꯇꯥ ꯊꯣꯛꯍꯟꯈꯤꯕꯒꯤ ꯊꯧꯗꯣꯛ ꯊꯣꯛꯈ꯭ꯔꯕ ꯃꯇꯨꯡꯗ ꯉꯁꯤ ꯈꯣꯡꯁꯥꯀꯣꯟꯒꯤ ꯊꯧꯗꯣꯛ ꯑꯗꯨ ꯊꯣꯛꯈꯤꯕꯅꯤ꯫ ꯑꯁꯤꯒꯤ ꯊꯧꯗꯣꯛ ꯑꯗꯨꯒ ꯃꯔꯤ ꯂꯩꯅꯅ ꯈꯣꯡꯁꯥꯀꯣꯟ ꯚꯤꯂꯦꯖ ꯑꯣꯊꯣꯔꯤꯇꯤꯒꯤ ꯆꯠꯊꯔꯛꯄ ꯆꯦꯔꯣꯜ ꯑꯃꯅ ꯊꯧꯗꯣꯛ ꯑꯗꯨꯒꯤ ꯀꯟꯗꯦꯝ ꯇꯧꯕꯒ ꯂꯣꯏꯅꯅ ꯑꯦꯇꯦꯛ ꯑꯗꯨ ꯀꯨꯀꯤ ꯂꯥꯜꯍꯧ KNFT
ꯒꯤ ꯀꯗꯔꯁꯤꯡ ꯈꯪꯊꯦꯡꯅ ꯂꯩꯕ ꯂꯥꯏꯁꯣꯡ ꯋꯥꯡꯐꯩ ꯈꯨꯜꯒꯤ ꯈꯨꯟꯖꯥꯁꯤꯡꯒ ꯄꯨꯜꯂꯒ ꯆꯠꯊꯈꯤꯕꯅꯤ ꯍꯥꯏꯅ ꯃꯔꯥꯜ ꯁꯤꯔꯤ꯫ ꯊꯧꯗꯣꯛ ꯑꯗꯨꯒꯤ ꯃꯔꯝ ꯑꯣꯏꯔꯒ ꯃꯤꯄꯥꯏꯕ ꯑꯃꯁꯨꯡ ꯑꯀꯤꯕ ꯐꯥꯎꯕꯗꯒꯤ ꯈꯨꯜ ꯑꯁꯤꯒꯤ ꯈꯨꯟꯖꯥꯁꯤꯡ ꯁꯥꯐꯗꯕ ꯃꯐꯝꯗ ꯂꯥꯟꯖꯦꯟꯅꯈꯤꯕꯗꯒꯤ ꯊꯤꯕ ꯐꯪꯗꯅ ꯈꯨꯟꯖꯥ ꯀꯌꯥꯕꯨ ꯌꯥꯎꯔꯤ꯫ ꯊꯧꯑꯣꯡ ꯑꯁꯤ ꯃꯤꯑꯣꯏꯕꯒꯤ ꯍꯛꯄꯨ ꯈꯣꯡꯍꯧꯅꯕꯅꯤ ꯑꯃꯗꯤ ꯈꯨꯟꯖꯥꯁꯤꯡꯒꯤ ꯁꯦꯐꯇꯤ ꯑꯃꯗꯤ ꯁꯦꯀ꯭ꯌꯨꯔꯤꯇꯤꯒꯤꯗꯃꯛꯇ ꯆꯞ ꯆꯥꯕ ꯈꯣꯡꯊꯥꯡ ꯂꯧꯈꯠꯄꯤꯌꯨ ꯍꯥꯏꯔꯤ꯫ ꯃꯃꯥꯡꯗ KSFPꯒꯤ ꯀꯗꯔꯁꯤꯡꯒꯤ ꯂꯩꯐꯝ ꯋꯥꯡꯐꯩ ꯈꯨꯟꯒꯤ ꯈꯨꯟꯖꯥꯁꯤꯡꯒ ꯄꯨꯜꯂꯒ ꯈꯣꯡꯁꯥ ꯈꯨꯜ ꯅꯥꯒꯥ ꯈꯨꯜꯒꯤ ꯅꯥꯒꯥ 19 ꯐꯥꯗꯨꯅ ꯄꯨꯈ꯭ꯔꯕ ꯃꯇꯨꯡ ꯍꯧꯖꯤꯛ ꯐꯥꯎꯕ ꯈꯨꯟꯖꯥ 3ꯀꯤ ꯃꯩ ꯃꯈꯣꯡ ꯊꯤꯕ ꯈꯪꯗꯅ ꯂꯩꯔꯤ꯫ ꯁ꯭ꯇꯦꯠ ꯑꯃꯁꯨꯡ ꯁꯦꯀ꯭ꯌꯨꯔꯤꯇꯤ ꯑꯦꯖꯦꯟꯁꯤꯒꯤ ꯈꯨꯜ ꯑꯁꯤꯒꯤ ꯇꯉꯥꯏꯐꯗꯕ ꯄ꯭ꯔꯥꯏꯚꯦꯁꯤꯕꯨ ꯑꯀꯥꯏꯕ ꯂꯩꯍꯟꯅꯕ ꯑꯃꯗꯤ ꯊꯧꯗꯣꯛ ꯑꯁꯤꯒꯤ ꯆꯦꯟꯅꯕꯁꯤꯡꯒꯤ ꯃꯊꯛꯇ ꯆꯞ ꯆꯥꯕ ꯑꯦꯛꯁꯟ ꯂꯧꯈꯠꯇꯨꯅ ꯆꯩꯔꯥꯛ ꯄꯤꯒꯗꯕꯅꯤ꯫ ꯃꯁꯤꯒ ꯂꯣꯏꯅꯅ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ ꯑꯃꯁꯨꯡ ꯍ꯭ꯌꯨꯃꯦꯟ ꯔꯥꯏꯠ ꯒ꯭ꯔꯨꯞꯁꯤꯡꯅꯁꯨ ꯃꯤꯑꯣꯏꯕꯒꯤ ꯍꯛ ꯉꯥꯛ ꯁꯦꯟꯅꯕ ꯃꯇꯦꯡ ꯄꯥꯡꯕꯤꯌꯨ ꯍꯥꯏꯅ ꯑꯥꯄꯤꯜ ꯇꯧꯔꯛꯂꯤ꯫ ꯇꯥꯡꯃꯩ ꯑꯦꯁꯦꯝꯕ꯭ꯂꯤꯒꯤ ꯀꯟꯁꯇꯤꯇ꯭ꯌꯨꯟꯁꯤꯒꯤ MLA ꯑꯋꯥꯡꯕ ꯅ꯭ꯌꯨꯃꯥꯏꯅ ꯊꯥꯗꯣꯔꯛꯄ ꯆꯦꯔꯣꯜ ꯑꯃꯅ ꯏꯁꯤꯡ ꯄꯥꯏꯞ ꯁꯦꯝꯖꯤꯟꯈꯤꯕ ꯈꯨꯟꯖꯥ ꯀꯨꯟꯒꯤ ꯈꯨꯟꯖꯥ 3ꯒꯤ ꯃꯍꯨꯠꯇ ꯀꯨꯀꯤ ꯃꯤꯂꯤꯇꯦꯟꯠꯁꯤꯡꯒꯤ ꯑꯦꯇꯦꯛ ꯆꯠꯊꯗꯨꯅ ꯈꯨꯟꯖꯥ ꯑꯃ ꯁꯣꯛꯍꯟꯈꯤꯕꯒꯤ ꯊꯧꯗꯣꯛ ꯑꯃꯁꯨ ꯀꯟꯗꯦꯝ ꯇꯧꯔꯛꯂꯤ꯫ ꯀꯨꯀꯤ ꯃꯤꯂꯤꯇꯦꯟꯠꯁꯤꯡꯅ ꯈꯨꯟꯖꯥꯁꯤꯡꯒꯤ ꯃꯊꯛꯇ ꯆꯠꯊꯔꯤꯕ ꯚꯥꯏꯑꯣꯂꯦꯟꯁ ꯑꯁꯤ ꯆꯪꯃꯤꯟꯅꯔꯤꯕ ꯐꯨꯔꯨꯞꯁꯤꯡꯒꯤ ꯃꯔꯛꯇ ꯈꯥꯏꯕꯨꯡ ꯇꯥꯍꯟꯕ ꯑꯃꯗꯤ ꯌꯦꯡꯊꯤꯅꯕ ꯍꯦꯟꯒꯠꯍꯟꯕꯅꯤ꯫ ꯊꯧꯗꯣꯛ ꯑꯁꯤ ꯁꯣꯛꯂꯕ ꯏꯃꯨꯡ ꯃꯅꯨꯡꯒꯤ ꯑꯋꯥꯕꯗ ꯁꯔꯨꯛ ꯌꯥꯕꯒ ꯂꯣꯏꯅꯅ ꯃꯔꯤ ꯂꯩꯅꯕ ꯑꯣꯊꯣꯔꯤꯇꯤꯒꯤ ꯆꯦꯟꯅꯕꯁꯤꯡꯒꯤ ꯃꯊꯛꯇ ꯂꯣꯒꯤ ꯑꯣꯏꯕ ꯆꯞ ꯆꯥꯕ ꯑꯦꯛꯁꯟ ꯂꯧꯈꯠꯅꯕ ꯂꯩꯉꯥꯛ ꯄꯥꯏꯕꯅ ꯌꯥꯎꯔꯤꯕ RPFꯀꯤ MLA ꯅ꯭ꯌꯨꯃꯥꯏꯅ ꯒꯚꯔꯟꯃꯦꯟꯠꯅ ꯗꯤꯃꯥꯟꯗ ꯇꯧꯔꯤ꯫ ꯔꯤꯝꯁꯀꯤ ꯂꯥꯌꯦꯡꯂꯤꯕ ꯑꯆꯤꯡꯂꯨꯡꯃꯥꯎ ꯆꯔꯥꯡꯅ ꯊꯧꯗꯣꯛ ꯑꯗꯨꯒꯤ ꯃꯇꯥꯡꯗ ꯍꯥꯏ ꯉꯁꯤ ꯏꯁꯤꯡ ꯇꯥꯔꯛꯇꯕꯒꯤ ꯃꯇꯧ ꯀꯔꯝꯅ ꯌꯥꯗ꯭ꯔꯤꯕꯅꯣ ꯍꯥꯏꯕ ꯃꯈꯣꯏ 3 ꯋꯥꯇꯔ ꯄꯥꯏꯞ ꯌꯦꯡꯁꯤꯟꯕ ꯆꯠꯈꯤ ꯑꯗꯨꯕꯨ ꯃꯈꯣꯏꯒꯤ ꯌꯦꯡꯁꯤꯟꯒꯗꯕ ꯃꯐꯝ ꯌꯧꯗ꯭ꯔꯤꯉꯩꯗ ꯃꯈꯣꯏ ꯃꯔꯛꯇꯒꯤ ꯑꯃꯅ ꯂꯨꯝꯗꯨꯅ ꯂꯩꯕ ꯑꯦꯝꯕꯨꯁ ꯇꯧꯔꯛꯈꯤꯕ ꯃꯤꯂꯤꯇꯦꯟꯠꯁꯤꯡ ꯑꯗꯨ ꯎꯔꯛꯈꯤ꯫ ꯃꯇꯝ ꯑꯗꯨꯗ ꯃꯈꯣꯏ ꯄꯨꯟꯅ ꯁꯥꯐꯒꯗꯕ ꯃꯐꯝ ꯑꯃꯗ ꯂꯩꯈꯤ꯫ ꯃꯁꯤꯒꯤ ꯃꯇꯨꯡꯗ ꯃꯈꯣꯏꯅ ꯍꯟꯗꯨꯅ ꯌꯨꯝ ꯆꯪꯒꯦ ꯇꯧꯕꯗ ꯃꯤꯂꯤꯇꯦꯟꯠꯁꯤꯡꯅ ꯀꯥꯞꯁꯤꯜꯂꯛꯈꯤꯕ ꯅꯣꯡꯃꯩ ꯃꯔꯨꯅ ꯃꯥꯒꯤ ꯈꯨꯠꯇ ꯄꯥꯟꯈꯤꯕꯅꯤ꯫ ꯀꯨꯀꯤ ꯃꯤꯂꯤꯇꯦꯟꯠꯁꯤꯡ ꯑꯗꯨꯅ ꯃꯁꯤꯡ ꯊꯤꯉꯝꯗ꯭ꯔꯕ ꯅꯣꯡꯃꯩ ꯔꯥꯎꯟ ꯀꯌꯥ ꯑꯇꯠ ꯑꯈꯝ ꯂꯩꯇꯅ ꯀꯥꯞꯁꯤꯜꯂꯛꯈꯤ꯫ ꯑꯦꯝꯕꯨꯁꯇ ꯊꯣꯛꯈꯤꯕ ꯀꯨꯀꯤ ꯃꯤꯂꯤꯇꯦꯟꯠꯁꯤꯡ ꯑꯗꯨꯅ ꯑꯐꯕ ꯃꯈꯜꯒꯤ ꯈꯨꯠꯁꯨ ꯈꯨꯠꯂꯥꯏ ꯄꯥꯏꯔꯕ ꯃꯈꯣꯏ ꯄꯨꯟꯅ ꯃꯤ 5-6 ꯎꯈꯤ꯫ ꯃꯤꯂꯤꯇꯦꯟꯠꯁꯤꯡ ꯑꯗꯨꯅ ꯑꯣꯇꯣꯅꯣꯃꯤꯛ ꯒꯟ ꯉꯥꯛꯇ ꯄꯥꯏꯕ ꯎꯏ꯫ ꯅꯣꯡꯃꯩꯅ ꯄꯥꯜꯂꯕ ꯃꯇꯨꯡ ꯈꯨꯟꯒꯤ ꯃꯤꯁꯤꯡꯗ ꯄꯥꯎ ꯄꯤꯕꯗꯒꯤ ꯃꯍꯥꯛꯄꯨ ꯔꯦꯁꯀ꯭ꯌꯨ ꯇꯧꯅꯕ ꯈꯨꯟꯖꯥꯁꯤꯡ ꯆꯪꯁꯤꯜꯂꯛꯈꯤ꯫ ꯃꯇꯝ ꯑꯗꯨꯗ BSFꯀꯤ ꯄꯥꯎ ꯄꯤꯈꯤ ꯑꯗꯨꯕꯨ ꯂꯩꯃꯈꯣꯡ ꯃꯤꯂꯤꯇꯔꯤ ꯍꯣꯁꯄꯤꯇꯥꯜꯗ ꯐꯥꯔꯁꯠ ꯑꯦꯗ ꯄꯤꯔꯕ ꯃꯇꯨꯡ ꯃꯈꯥ ꯇꯥꯅ ꯂꯥꯏꯀꯠꯅꯅꯕ ꯔꯤꯝꯁ ꯍꯣꯁꯄꯤꯇꯥꯜꯗ ꯄꯨꯈꯠꯂꯛꯈꯤꯕꯅꯤ ꯍꯥꯏꯅ ꯃꯍꯥꯛꯅ ꯐꯣꯡꯗꯣꯔꯛꯂꯤ꯫ ꯃꯇꯥꯡ ꯁ꯭ꯋꯥꯏꯗ ꯉꯁꯤꯒꯤ ꯑꯣꯏꯕ ꯃꯔꯨꯑꯣꯏꯕ ꯄꯥꯎ ꯈꯟꯒꯠꯆꯕ ꯃꯇꯥꯡ ꯁ꯭ꯋꯥꯏꯗ ꯂꯣꯏꯁꯤꯟꯖꯔꯦ꯫ ꯑꯃꯨꯛꯀ ꯍꯟꯅ ꯃꯤꯌꯥꯝ ꯄꯨꯝꯅꯃꯛ ꯏꯊꯣꯛ ꯅꯧꯅ ꯈꯨꯔꯨꯝꯖꯔꯤ꯫